ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯔꯨꯅꯥꯆꯜ ꯄ꯭ꯔꯗꯦꯁꯇ ꯀꯣꯚꯤꯗ ꯄꯦꯁꯦꯟ ꯑꯅꯤ ꯑꯉꯥꯡ ꯎꯅꯈ꯭ꯔꯦ꯫ ꯑꯔꯨꯅꯥꯆꯜ ꯄ꯭ꯔꯗꯦꯁꯀꯤ ꯒꯚꯔꯟꯃꯦꯟꯠ ꯍꯣꯁꯄꯤꯇꯥꯜ ꯑꯃꯗ ꯀꯣꯚꯤꯗ-19ꯒꯤ ꯄꯦꯁꯦꯟ ꯑꯅꯤ ꯑꯉꯥꯡ ꯎꯅꯈ꯭ꯔꯦ ꯍꯥꯏꯅ ꯃꯦꯗꯤꯀꯦꯜ ꯏꯁꯇꯥꯕ꯭ꯂꯤꯁꯃꯦꯟꯠ ꯑꯗꯨꯒꯤ ꯁꯦꯅꯤꯌꯔ ꯗꯣꯛꯇꯔ ꯑꯃꯅ ꯉꯁꯤ ꯐꯣꯡꯗꯣꯛꯈ꯭ꯔꯦ꯫ ꯗꯣꯛꯇꯔ ꯑꯗꯨꯒꯤ ꯃꯇꯨꯡ ꯏꯟꯅ ꯑꯉꯥꯡ ꯑꯅꯤ ꯑꯗꯨꯗꯤ ꯅꯨꯄꯥ ꯃꯆꯥ ꯑꯃ ꯑꯃꯁꯨꯡ ꯅꯨꯄꯤ ꯃꯆꯥ ꯑꯃ ꯇꯦꯁ ꯇꯧꯕꯗ ꯀꯣꯚꯤꯗ-19 ꯅꯦꯒꯦꯇꯤꯚ ꯑꯣꯏꯔꯦ꯫ ꯇꯣꯃꯣ ꯔꯤꯕꯥ Institute of Health and Medical Sciencesꯀꯤ director doctor ꯃꯣꯖꯤ ꯖꯤꯅꯤꯅ ꯍꯥꯏꯈꯤ, ꯅꯨꯄꯤ ꯑꯅꯤ ꯑꯗꯨ ꯉꯔꯥꯡ ꯍꯣꯁꯄꯤꯇꯥꯜꯁꯤꯗ ꯑꯉꯥꯡ ꯎꯅꯈꯤꯕꯅꯤ꯫ ꯀꯦꯄꯤꯇꯦꯜ ꯀꯝꯄ꯭ꯂꯦꯛꯁ ꯔꯤꯖꯟꯗꯒꯤ ꯆꯍꯤ 32 ꯁꯨꯔꯕꯤ ꯅꯨꯄꯤ ꯑꯃꯅ ꯀꯦꯖꯤ 3 ꯂꯨꯝꯕ ꯅꯨꯄꯤ ꯃꯆꯥ ꯑꯃ ꯑꯃꯁꯨꯡ ꯏꯁ ꯀꯥꯃꯦꯡ ꯗꯤꯁꯇ꯭ꯔꯤꯛꯀꯤ ꯁꯦꯄꯥꯗꯒꯤ ꯑꯇꯣꯞꯄ ꯅꯨꯄꯤ ꯑꯃꯅ ꯀꯦꯖꯤ 3.2 ꯂꯨꯝꯕ ꯅꯨꯄꯥ ꯃꯆꯥ ꯑꯃ ꯄꯣꯛꯈꯤ ꯍꯥꯏꯅ ꯃꯍꯥꯛꯅ ꯐꯣꯡꯗꯣꯛꯂꯤ꯫ ꯗꯣꯛꯇꯔ ꯖꯤꯅꯤꯅ ꯍꯥꯏꯈꯤ, ꯍꯣꯁꯄꯤꯇꯥꯜ ꯑꯁꯤꯗ ꯍꯧꯖꯤꯛ ꯐꯥꯎꯕꯗ ꯀꯣꯚꯤꯗ-19ꯒꯤ ꯄꯦꯁꯦꯟ ꯑꯍꯨꯝ ꯑꯉꯥꯡ ꯎꯅꯈ꯭ꯔꯦ꯫ ꯄꯟꯕ ꯌꯥꯕꯗꯤ ꯍꯧꯈꯤꯕ ꯖꯨꯂꯥꯏ 22ꯗꯁꯨ ꯀꯣꯔꯣꯅꯥ ꯚꯥꯏꯔꯁ ꯄꯣꯖꯤꯇꯤꯚ ꯑꯣꯏꯔꯕꯤ ꯅꯨꯄꯤ ꯑꯃ ꯇꯣꯃꯣ ꯔꯤꯕꯥ Institute of Health and Medical Sciencesꯇ ꯑꯉꯥꯡ ꯎꯅꯈ꯭ꯔꯕꯅꯤ꯫ ꯑꯇꯣꯞꯄ ꯄꯥꯎ ꯑꯃꯗꯅ ꯃꯁꯥꯃꯛꯀꯤ ꯅꯨꯄꯤ ꯍꯥꯠꯈ꯭ꯔꯦ꯫ ꯆꯨꯔꯆꯥꯟꯄꯨꯔꯒꯤ ꯖꯥꯌꯣꯟ ꯚꯦꯡꯗ ꯅꯨꯄꯥ ꯑꯃꯅ ꯃꯁꯥꯃꯛꯀꯤ ꯅꯨꯄꯤꯕꯨ ꯍꯥꯠꯂꯒ ꯂꯝꯕꯤꯒꯤ ꯃꯇꯥꯏꯗ ꯍꯨꯟꯗꯣꯛꯂꯝꯂꯦ꯫ ꯂꯩꯈꯤꯗ꯭ꯔꯕ ꯅꯨꯄꯤ ꯑꯗꯨꯒꯤ ꯃꯃꯤꯡ ꯅꯤꯌꯥꯡ ꯇꯨꯀꯤꯟ ꯑꯦꯂꯥꯏꯁ ꯀꯤꯝ, ꯆꯍꯤ 28 ꯀꯧꯏ꯫ ꯃꯍꯥꯛꯀꯤ ꯃꯄꯨꯔꯣꯏꯕ ꯑꯗꯨꯅ ꯁꯤꯌꯥꯟ ꯃꯣꯡꯁꯥꯡ ꯀꯧꯏ, ꯆꯍꯤ 34 ꯁꯨꯔꯦ꯫ ꯄꯥꯎꯒꯤ ꯂꯤꯈꯨꯜ ꯑꯃꯒꯤ ꯃꯇꯨꯡ ꯏꯟꯅ ꯁꯤꯡꯍꯥꯠ ꯄꯨꯂꯤꯁ ꯁ꯭ꯇꯦꯁꯟꯒꯤ ꯃꯅꯨꯡ ꯆꯟꯕ ꯃꯣꯂꯨꯡ ꯈꯨꯟ ꯃꯅꯥꯛꯀꯤ ꯂꯝꯕꯤꯒꯤ ꯃꯇꯥꯏꯗ ꯉꯁꯤ ꯑꯌꯨꯛ ꯄꯨꯡ 8 ꯂꯣꯝ ꯇꯥꯕꯗ ꯅꯨꯄꯤꯒꯤ ꯑꯁꯤꯕ ꯍꯛꯆꯥꯡ ꯂꯩꯕ ꯃꯤꯌꯥꯝꯅ ꯊꯦꯡꯅꯕꯗꯒꯤ ꯄꯨꯂꯤꯁꯇ ꯄꯥꯎ ꯄꯤꯈꯤ꯫ ꯁꯤꯡꯍꯥꯠ ꯄꯨꯂꯤꯁꯀꯤ ꯀꯥꯡꯕꯨ ꯈꯨꯗꯛꯇ ꯃꯐꯝ ꯑꯗꯨꯗ ꯆꯪꯁꯤꯟꯕꯒ ꯂꯣꯏꯅꯅ ꯐꯣꯔꯦꯟꯁꯤꯛ ꯇꯤꯝꯁꯨ ꯂꯥꯛꯇꯨꯅ ꯌꯦꯡꯁꯤꯟꯈꯤ꯫ ꯄꯨꯂꯤꯁꯅ ꯇꯣꯉꯥꯟ ꯇꯣꯉꯥꯟꯕ ꯁꯣꯔꯁꯇꯒꯤ ꯄꯥꯎ ꯂꯧꯔꯒ ꯃꯤꯍꯥꯠꯄ ꯈꯣꯡꯒꯨꯜ ꯂꯤꯕꯗ ꯃꯄꯨꯔꯣꯏꯕ ꯐꯥꯒꯠꯄꯒ ꯂꯣꯏꯅꯅ ꯋꯥꯍꯪ ꯄꯥꯎꯍꯪ ꯇꯧꯕꯗ ꯆꯞ ꯆꯥꯅ ꯄꯥꯎꯈꯨꯝ ꯄꯤꯕ ꯉꯝꯗꯕꯅ ꯃꯍꯥꯛꯀꯤ ꯅꯨꯄꯤ ꯃꯁꯥꯃꯛꯅ ꯍꯥꯠꯄꯅꯤ ꯍꯥꯏꯕꯒꯤ ꯆꯤꯡꯅꯕ ꯂꯩꯔꯦ ꯍꯥꯏꯔꯦ꯫ ꯃꯍꯥꯛ ꯋꯨꯃꯦꯟ ꯄꯨꯂꯤꯁ ꯁ꯭ꯇꯦꯁꯟꯗ ꯃꯈꯥ ꯇꯥꯕ ꯊꯕꯛ ꯂꯧꯈꯠꯅꯅꯕ ꯁꯤꯟꯅꯈ꯭ꯔꯦ꯫ ꯂꯩꯈꯤꯗ꯭ꯔꯕꯒꯤ ꯍꯛꯆꯥꯡ ꯄꯨꯂꯤꯁꯅ ꯂꯧꯈꯠꯂꯒ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯃꯣꯔꯒꯇ ꯊꯝꯈ꯭ꯔꯦ ꯍꯥꯏꯔꯦ꯫ ꯃꯔꯛ ꯑꯁꯤꯗ ꯀꯣꯚꯤꯗ-19ꯅ ꯁꯤꯈ꯭ꯔꯕ ꯃꯤꯑꯣꯏ ꯑꯃꯒꯤ ꯑꯁꯤꯕ ꯍꯛꯆꯥꯡ ꯆꯤꯡꯃꯩꯔꯣꯡ ꯂꯩ ꯏꯪꯈꯣꯜꯒꯤ ꯁꯤꯃꯤꯇ꯭ꯔꯤꯗ ꯐꯨꯝꯖꯤꯜꯂꯝꯕꯗꯒꯤ ꯃꯤꯄꯥꯏꯅꯈ꯭ꯔꯦ꯫ ꯀꯣꯚꯤꯗ-19 ꯂꯥꯏꯆꯠꯅ ꯄꯣꯖꯤꯇꯤꯚ ꯑꯣꯏꯕꯗꯒꯤ ꯔꯤꯝꯁ ꯍꯣꯁꯄꯤꯇꯥꯜꯗ ꯂꯩꯈꯤꯗ꯭ꯔꯕ ꯃꯤꯑꯣꯏ ꯑꯃꯒꯤ ꯑꯁꯤꯕ ꯍꯛꯆꯥꯡ ꯉꯔꯥꯡ ꯅꯨꯃꯤꯗꯥꯡ ꯆꯤꯡꯃꯩꯔꯣꯡꯗ ꯂꯩꯕ ꯂꯩ ꯏꯪꯈꯣꯜꯒꯤ ꯁꯤꯃꯤꯇ꯭ꯔꯤꯗ ꯐꯨꯝꯖꯤꯜꯂꯝꯕꯗꯒꯤ ꯃꯥꯏꯀꯩ ꯑꯗꯣꯝꯒꯤ ꯃꯤꯌꯥꯝꯅ ꯆꯥꯎꯅ ꯃꯤꯄꯥꯏꯕ ꯄꯣꯛꯅꯈ꯭ꯔꯦ꯫ ꯍꯤꯔꯝ ꯑꯁꯤꯒꯤ ꯃꯇꯥꯡꯗ ꯂꯩ ꯏꯪꯈꯣꯜ ꯈꯨꯠꯁꯦꯝ ꯂꯩꯃꯔꯣꯜ ꯑꯄꯨꯟꯕꯒꯤ ꯃꯥꯏꯀꯩꯗꯒꯤ ꯊꯧꯑꯣꯡ ꯑꯗꯨꯕꯨ ꯄꯦꯟꯗꯕ ꯐꯣꯡꯗꯣꯛꯅꯔꯛꯂꯤ꯫ ꯂꯨꯞ ꯑꯁꯤꯒꯤ ꯃꯥꯏꯀꯩꯗꯒꯤ ꯐꯣꯡꯗꯣꯔꯛꯄꯒꯤ ꯃꯇꯨꯡ ꯏꯟꯅ ꯉꯔꯥꯡ ꯀꯣꯚꯤꯗ-19ꯅ ꯃꯔꯝ ꯑꯣꯏꯗꯨꯅ ꯂꯩꯈꯤꯗ꯭ꯔꯕ ꯂꯥꯡꯒꯣꯜꯗꯒꯤ ꯃꯤꯑꯣꯏ ꯑꯗꯨ ꯑꯍꯤꯡ ꯅꯣꯡꯌꯥꯏꯗ ꯃꯤꯑꯣꯏ ꯈꯔ ꯂꯥꯛꯂꯒ ꯆꯤꯡꯃꯩꯔꯣꯡ ꯂꯩ ꯏꯪꯈꯣꯜꯗ ꯂꯩꯕ ꯁꯦꯃꯤꯇ꯭ꯔꯤꯗ ꯐꯨꯝꯖꯤꯜꯂꯝꯕꯅꯦ꯫ ꯀꯣꯚꯤꯗ-19ꯅ ꯃꯔꯝ ꯑꯣꯏꯗꯨꯅ ꯁꯤꯔꯕ ꯃꯤꯑꯣꯏ ꯑꯃꯕꯨ ꯆꯦꯛꯁꯤꯟ ꯊꯧꯔꯥꯡꯒꯤ ꯊꯕꯛ ꯂꯧꯈꯠꯇꯅ ꯃꯤ ꯀꯨꯡꯅ ꯇꯥꯕ ꯃꯐꯝ ꯑꯃꯗ ꯐꯨꯝꯖꯤꯜꯂꯝꯕ ꯍꯥꯏꯕ ꯑꯁꯤ ꯑꯀꯣꯏꯕꯗ ꯂꯩꯔꯤꯕ ꯃꯤꯑꯣꯏꯁꯤꯡꯗ ꯂꯥꯏꯆꯠ ꯑꯁꯤ ꯁꯟꯗꯣꯔꯛꯀꯗ꯭ꯔꯥ ꯍꯥꯏꯕꯒꯤ ꯃꯤꯄꯥꯏꯕ ꯑꯃ ꯂꯩꯔꯦ꯫ ꯍꯤꯔꯝ ꯑꯁꯤꯒꯤ ꯃꯇꯥꯡꯗ ꯃꯅꯤꯄꯨꯔ ꯁꯔꯀꯥꯔꯒꯤ ꯃꯔꯤ ꯂꯩꯅꯕ ꯑꯣꯊꯣꯔꯤꯇꯤꯒꯤ ꯃꯥꯏꯀꯩꯗꯒꯤ ꯆꯦꯛꯁꯤꯟꯐꯝ ꯊꯣꯛꯄ ꯊꯧꯔꯥꯡ ꯂꯧꯈꯠꯇꯨꯅ ꯂꯥꯏꯆꯠ ꯑꯁꯤ ꯃꯈꯥ ꯇꯥꯅ ꯑꯀꯣꯏꯕ ꯃꯐꯝꯗ ꯁꯟꯗꯣꯔꯛꯇꯅꯕ ꯍꯣꯠꯅꯕꯤꯌꯨ ꯍꯥꯏꯔꯦ꯫ ADGP T ꯒꯣꯏꯇꯦꯒꯤ ꯑꯦꯁꯀꯣꯔꯠ ꯄꯔꯁꯅꯦꯜ ꯑꯍꯨꯝ ꯀꯣꯚꯤꯗ-19 ꯄꯣꯖꯤꯇꯤꯚ ꯑꯣꯏꯔꯦ꯫ ꯃꯅꯤꯄꯨꯔ ꯄꯨꯂꯤꯁꯀꯤ ꯗꯥꯏꯔꯦꯛꯇꯔ ꯖꯦꯅꯦꯔꯦꯜ ꯑꯣꯐ ꯄꯨꯂꯤꯁ ꯑꯣꯏꯔꯤꯕ T ꯒꯣꯏꯇꯦ IPSꯀꯤ ꯑꯦꯁꯀꯣꯔꯠ ꯄꯔꯁꯅꯦꯜ ꯑꯍꯨꯝ ꯀꯣꯚꯤꯗ-19ꯅ ꯄꯣꯖꯤꯇꯤꯚ ꯑꯣꯏꯔꯦ꯫ ꯑꯦꯁꯀꯣꯔꯠ ꯑꯍꯨꯝ ꯑꯁꯤ ꯄꯣꯖꯤꯇꯤꯚ ꯑꯣꯏꯔꯦ ꯍꯥꯏꯕꯁꯤ ꯇꯥꯡ 28ꯗ ꯆꯠꯊꯈꯤꯕ ꯇꯦꯁꯇ ꯀꯟꯐꯥꯔꯝ ꯇꯧꯈꯤꯕꯅꯦ꯫ ꯂꯣꯏꯅꯅ ADGP ꯒꯣꯏꯇꯦꯒꯤ ꯑꯦꯁꯀꯣꯔꯠ ꯄꯔꯁꯅꯦꯜ ꯇꯔꯦꯠ ꯇꯦꯁ ꯇꯧꯕ ꯃꯇꯝꯗ ꯅꯦꯒꯦꯇꯤꯚ ꯑꯣꯏꯔꯦ꯫ ꯅꯦꯒꯦꯇꯤꯚ ꯑꯣꯏꯔꯕ ꯑꯦꯁꯀꯣꯔꯠ ꯄꯔꯁꯅꯦꯜ ꯇꯔꯦꯠ ꯑꯁꯤ MPTC ꯄꯥꯡꯒꯩꯗ ꯂꯩꯕ ꯀ꯭ꯋꯥꯔꯦꯟꯇꯤꯟ ꯁꯦꯟꯇꯔꯗ ꯀ꯭ꯋꯥꯔꯦꯟꯇꯤꯟ ꯇꯧꯕ ꯍꯧꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟꯗ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫